ꯀꯅꯦꯛ ꯅ꯭ꯌꯨꯁ ꯃꯤꯠꯌꯦꯡ ꯇꯥꯕꯤꯔꯤꯕꯁꯤꯡꯕꯨ ꯇꯔꯥꯝꯅ ꯑꯣꯛꯆꯔꯤ꯫ 18ꯁꯨꯕ ꯂꯣꯛ ꯁꯚꯥ ꯏꯂꯦꯛꯁꯟꯒꯤ ꯔꯤꯖꯜ ꯍꯥꯏꯗꯣꯛꯈ꯭ꯔꯦ꯫ ꯂꯣꯛ ꯁꯚꯥꯒꯤ ꯑꯄꯨꯟꯕ ꯁꯤꯠ 543ꯒꯤ ꯃꯅꯨꯡꯗ BJPꯅ 240 ꯃꯥꯏ ꯄꯥꯛꯈ꯭ꯔꯦ꯫ ꯃꯦꯖꯣꯔꯤꯇꯤ ꯐꯤꯒꯔ 292 ꯌꯧꯕ ꯉꯝꯗ꯭ꯔꯕꯁꯨ, NDAꯒꯤ ꯄꯥꯔꯠꯅꯔ ꯄꯥꯔꯇꯤ ꯅꯤꯇꯤꯁ ꯀꯨꯃꯥꯔꯒꯤ ꯖꯅꯇꯥ ꯗꯜ ꯌꯨꯅꯥꯏꯇꯦꯗ ꯑꯃꯗꯤ ꯆꯟꯗ꯭ꯔꯕꯥꯕꯨ ꯅꯥꯏꯗꯨꯒꯤ ꯄꯥꯔꯇꯤ ꯇꯦꯂꯨꯒꯨ ꯗꯦꯁꯝ ꯄꯥꯔꯇꯤꯅ ꯁꯄꯣꯔꯠ ꯇꯧꯗꯨꯅ NDAꯅ ꯁꯤꯠ 292 ꯐꯪꯗꯨꯅ ꯁꯔꯀꯥꯔ ꯁꯦꯝꯂꯒꯅꯤ꯫ ꯑꯗꯨꯒ ꯀꯣꯡꯒ꯭ꯔꯦꯁꯅ ꯄꯨꯟꯅ ꯁꯤꯠ 99 ꯐꯪꯈꯤ꯫ ꯃꯁꯤꯒ ꯂꯣꯏꯅꯅ ꯏꯟꯗꯤꯌꯥ ꯑꯦꯂꯥꯌꯟꯁꯀꯤ ꯄꯨꯟꯅ ꯁꯤꯠ 234 ꯐꯪꯈꯤ꯫ ꯏꯟꯗꯤꯌꯥ ꯑꯦꯂꯥꯌꯟꯁ ꯃꯦꯖꯣꯔꯤꯇꯤ ꯐꯤꯒꯔ ꯌꯧꯒꯗꯕ ꯁꯤꯠ 38 ꯋꯥꯠꯈꯤ꯫ ꯅꯤꯇꯤꯁ ꯀꯨꯃꯥꯔ ꯑꯃꯗꯤ ꯆꯟꯗ꯭ꯔꯕꯥꯕꯨ ꯅꯥꯏꯗꯨꯕꯨ ꯏꯟꯗꯤꯌꯥ ꯑꯦꯂꯥꯌꯟꯁꯀꯤ ꯁꯥꯏꯠꯇ ꯄꯨꯔꯛꯅꯕ ꯍꯣꯠꯅꯈꯤ, ꯑꯗꯨꯕꯨ ꯂꯤꯗꯔ ꯑꯅꯤ ꯑꯁꯤꯅ NDAꯗ ꯁꯄꯣꯔꯠ ꯇꯧꯈꯤ꯫ ꯑꯁꯨꯝꯅ ꯅꯔꯦꯟꯗ꯭ꯔ ꯃꯣꯗꯤ ꯑꯍꯨꯝꯂꯛ ꯁꯨꯕ ꯑꯣꯏꯅ ꯄ꯭ꯔꯥꯏꯝ ꯃꯤꯅꯤꯁꯇꯔ ꯑꯣꯏꯔꯒꯅꯤ꯫ ꯖꯨꯟ 8ꯗ ꯃꯣꯗꯤ ꯄ꯭ꯔꯥꯏꯝ ꯃꯤꯅꯤꯁꯇꯔ ꯑꯣꯏꯕꯒꯤ ꯋꯥꯁꯛ ꯂꯧꯔꯒꯅꯤ꯫ ꯖꯨꯟ 5ꯗ ꯃꯣꯗꯤꯅ ꯃꯍꯥꯛꯀꯤ ꯔꯦꯖꯤꯒꯅꯦꯁꯟ ꯄ꯭ꯔꯁꯤꯗꯦꯟꯠꯗ ꯄꯤꯁꯤꯟꯈ꯭ꯔꯦ꯫ ꯄ꯭ꯔꯁꯤꯗꯦꯟꯠꯅ ꯃꯁꯤ ꯑꯦꯛꯁꯦꯞ ꯇꯧꯗꯨꯅ ꯃꯣꯗꯤꯗ ꯃꯊꯪꯒꯤ ꯁꯔꯀꯥꯔ ꯁꯦꯝꯅꯅꯕ ꯑꯄꯤꯜ ꯇꯧꯈꯤ꯫ ꯑꯗꯨꯒ ꯑꯇꯣꯞꯄ ꯅꯥꯀꯜ ꯑꯃꯗꯅ ꯃꯅꯤꯄꯨꯔꯗ ꯁꯤꯠ ꯑꯅꯤꯃꯛ ꯀꯣꯡꯒ꯭ꯔꯦꯁꯅ ꯃꯥꯏ ꯄꯥꯛꯈꯤ꯫ ꯀꯣꯡꯒ꯭ꯔꯦꯁꯀꯤ ꯃꯤꯔꯦꯞ ꯕꯤꯃꯣꯜ ꯑꯀꯣꯏꯖꯝꯅ BJPꯒꯤ ꯀꯦꯟꯗꯤꯗꯦꯠ ꯊꯧꯅꯥꯎꯖꯝ ꯕꯁꯟꯇ ꯀꯨꯃꯥꯔꯗꯒꯤ ꯚꯣꯠ 1,09,801 ꯍꯦꯟꯗꯨꯅ ꯃꯥꯏ ꯄꯥꯛꯈꯤ꯫ ꯑꯗꯨꯒ ꯔꯤꯄꯕ꯭ꯂꯤꯀꯟ ꯄꯥꯔꯇꯤ ꯑꯣꯐ ꯏꯟꯗꯤꯌꯥ ꯑꯊꯥꯕꯂꯦꯒꯤ ꯃꯤꯔꯦꯞ ꯃꯍꯦꯁꯣꯔ ꯊꯧꯅꯥꯎꯖꯝꯅ ꯚꯣꯠ 1,35,640 ꯐꯪꯗꯨꯅ ꯑꯍꯨꯝꯁꯨꯕ ꯇꯥꯈꯤ꯫ ꯑꯥꯎꯇꯔ ꯁꯤꯠꯇ ꯏꯟꯗꯤꯌꯟ ꯅꯦꯁꯅꯦꯜ ꯀꯣꯡꯒ꯭ꯔꯦꯁꯀꯤ ꯀꯦꯟꯗꯤꯗꯦꯠ ꯑꯜꯐ꯭ꯔꯦꯗ ꯀꯥꯡꯉꯝ ꯑꯥꯔꯊꯔꯅ BJPꯒꯤ ꯑꯦꯂꯥꯌꯟꯁ ꯄꯥꯔꯇꯤ ꯅꯥꯒꯥ ꯄꯤꯄꯜ ꯐ꯭ꯔꯟꯠꯀꯤ ꯃꯤꯔꯦꯞ K Timothy ꯖꯤꯃꯤꯛꯇꯒꯤ ꯚꯣꯠ 55,418 ꯍꯦꯟꯅ ꯐꯪꯗꯨꯅ ꯃꯥꯏ ꯄꯥꯛꯈꯤ꯫ ꯃꯁꯤꯒꯤ ꯃꯃꯥꯡꯗ 2019ꯗ ꯃꯅꯤꯄꯨꯔꯒꯤ ꯁꯤꯠ ꯑꯅꯤꯒꯤ ꯃꯅꯨꯡꯗ ꯁꯤꯠ ꯑꯃ BJPꯅ ꯃꯥꯏ ꯄꯥꯛꯈꯤ, ꯑꯗꯨꯒ ꯑꯇꯣꯞꯄ ꯁꯤꯠ ꯑꯃꯅ NPFꯅ ꯃꯥꯏ ꯄꯥꯛꯈꯤ꯫ ꯃꯅꯤꯄꯨꯔ ꯂꯣꯛ ꯁꯚꯥ ꯃꯤꯈꯜꯒꯤ ꯔꯤꯖꯜ ꯑꯁꯤꯅ ꯃꯁꯤ ꯇꯥꯛꯂꯤ ꯃꯗꯨꯗꯤ ꯃꯅꯤꯄꯨꯔ ꯃꯤꯌꯥꯝꯅ ꯀꯣꯡꯒ꯭ꯔꯦꯁ ꯄꯥꯔꯇꯤꯒꯤ ꯀꯦꯟꯗꯤꯗꯦꯠ ꯕꯤꯃꯣꯜ ꯑꯀꯣꯏꯖꯝꯗ ꯊꯥꯖꯩ꯫ ꯔꯤꯖꯜ ꯑꯁꯤꯅ ꯁꯔꯀꯥꯔꯒꯤ ꯃꯥꯌꯣꯛꯇ ꯑꯦꯟꯇꯤ ꯏꯟꯀꯝꯕꯦꯟꯁꯤ ꯎꯠꯂꯤ꯫ ꯃꯅꯤꯄꯨꯔꯗ ꯆꯍꯤ ꯑꯃ ꯍꯦꯟꯕꯗꯒꯤ ꯆꯠꯊꯔꯛꯂꯤꯕ ꯏꯔꯥꯡ ꯑꯁꯤꯗ BJPꯅ ꯂꯧꯔꯛꯂꯤꯕ ꯔꯣꯜ ꯑꯁꯤꯗ ꯃꯤꯌꯥꯝꯅ ꯄꯦꯟꯗꯕ ꯐꯥꯎꯅꯩ ꯍꯥꯏꯕ ꯍꯟꯗꯛꯀꯤ ꯏꯂꯦꯛꯁꯟ ꯔꯤꯖꯜ ꯑꯁꯤꯅ ꯇꯥꯛꯂꯤ꯫ ꯆꯍꯤ ꯑꯃ ꯍꯦꯜꯂꯛꯂꯕ ꯏꯔꯥꯡ ꯑꯁꯤꯗ ꯁ꯭ꯇꯦꯠ ꯑꯃꯗꯤ ꯁꯦꯟꯇꯔꯒꯤ BJP government ꯏꯔꯥꯡ ꯑꯁꯤꯕꯨ ꯂꯥꯛꯁꯤꯟꯕ ꯑꯃꯗꯤ ꯈꯥꯝꯖꯤꯟꯗꯨꯅ ꯁꯥꯟꯇꯤ ꯄꯨꯔꯛꯄ ꯉꯝꯗ꯭ꯔꯤꯕꯁꯤꯅ ꯃꯤꯌꯥꯝꯅ BJPꯒꯤ ꯃꯥꯌꯣꯛꯇ ꯚꯣꯠ ꯄꯤꯅꯈꯤ꯫ ꯆꯍꯤ ꯑꯃ ꯍꯦꯟꯕꯗꯒꯤ ꯆꯠꯊꯔꯛꯂꯤꯕ ꯃꯅꯤꯄꯨꯔꯒꯤ ꯏꯔꯥꯡ ꯑꯁꯤꯗ ꯄ꯭ꯔꯥꯏꯝ ꯃꯤꯅꯤꯁꯇꯔ ꯅꯔꯦꯟꯗ꯭ꯔ ꯃꯣꯗꯤꯅ ꯋꯥꯐꯝ ꯑꯃꯠꯇ ꯉꯥꯡꯂꯛꯈꯤꯗꯕ ꯑꯁꯤꯅ ꯍꯦꯟꯅ ꯃꯅꯤꯄꯨꯔ ꯃꯤꯌꯥꯝꯗ ꯈꯣꯏꯁꯥꯎꯅꯍꯟꯈꯤ꯫ ꯂꯩꯕꯥꯛꯀꯤ ꯄ꯭ꯔꯥꯏꯝ ꯃꯤꯅꯤꯁꯇꯔ ꯑꯃ ꯑꯣꯏꯅ ꯏꯔꯥꯡꯅ ꯁꯣꯛꯍꯜꯂꯕ ꯃꯤꯌꯥꯝꯗ ꯁꯤꯝꯄꯦꯊꯤ ꯐꯥꯎꯕ ꯐꯣꯡꯗꯣꯛꯈꯤꯗꯦ꯫ ꯃꯅꯤꯄꯨꯔꯒꯤ ꯌꯨꯝꯂꯣꯟꯅꯕ ꯁ꯭ꯇꯦꯠꯇ ꯅꯔꯦꯟꯗ꯭ꯔ ꯃꯣꯗꯤ ꯏꯂꯦꯛꯁꯟ ꯀꯦꯝꯄꯦꯟꯒꯤꯗꯃꯛ ꯀꯌꯥꯔꯛ ꯂꯥꯛꯈꯤ, ꯑꯗꯨꯕꯨ ꯃꯅꯤꯄꯨꯔꯗ ꯌꯧꯔꯛꯈꯤꯗꯦ꯫ ꯃꯁꯤꯗ PM Modi ꯑꯃꯗꯤ BJPꯗ ꯈꯣꯏꯁꯥꯎꯅꯔꯕ ꯃꯅꯤꯄꯨꯔꯒꯤ ꯄ꯭ꯔꯖꯥꯁꯤꯡꯅ ꯏꯂꯦꯛꯁꯟ ꯑꯁꯤꯗ ꯃꯣꯗꯤꯒꯤ ꯃꯥꯌꯣꯛꯇ ꯚꯣꯠ ꯄꯤꯗꯨꯅ ꯆꯥꯎꯅ ꯄꯔꯥ ꯇꯝꯕꯤꯈ꯭ꯔꯦ꯫ ꯃꯤꯌꯥꯝꯕꯨ ꯊꯧꯑꯣꯏꯗꯕꯒꯤ ꯃꯍꯩ ꯀꯔꯤ ꯐꯪꯏ ꯍꯥꯏꯕ ꯍꯟꯗꯛꯀꯤ ꯏꯂꯦꯛꯁꯟ ꯔꯤꯖꯜ ꯑꯁꯤꯅ ꯇꯥꯛꯈ꯭ꯔꯦ꯫ ꯂꯣꯛ ꯁꯚꯥ ꯏꯂꯦꯛꯁꯟꯒꯤ ꯃꯅꯤꯄꯨꯔꯒꯤ ꯔꯤꯖꯜ ꯑꯁꯤ BJPꯒꯤꯗꯃꯛ ꯆꯥꯎꯅ ꯁꯣꯛ ꯑꯃ ꯑꯣꯏꯔꯤ꯫ ꯑꯗꯨꯒ ꯑꯇꯣꯞꯄ ꯅꯥꯀꯜ ꯑꯃꯗ ꯏꯟꯅꯔ ꯁꯤꯠꯀꯤ ꯀꯣꯡꯒ꯭ꯔꯦꯁ ꯀꯦꯟꯗꯤꯗꯦꯠ ꯕꯤꯃꯣꯜ ꯑꯀꯣꯏꯖꯝꯕꯨ ꯃꯅꯤꯄꯨꯔ ꯃꯤꯌꯥꯝꯅ ꯄꯥꯝꯕ ꯑꯅꯧꯕ ꯃꯤꯍꯨꯠ ꯑꯃ ꯑꯣꯏꯔꯦ꯫ BJPꯒꯤ ꯂꯤꯗꯔ ꯑꯃꯗꯤ PM ꯃꯣꯗꯤꯅ ꯃꯅꯤꯄꯨꯔ ꯏꯁꯨꯗ ꯊꯧꯑꯣꯏꯗꯕ ꯃꯤꯠꯌꯦꯡ ꯊꯝꯂꯤ ꯍꯥꯏꯕ ꯃꯍꯥꯛꯀꯤ ꯃꯦꯁꯦꯖ ꯃꯤꯌꯥꯝꯗ ꯀꯟꯚꯦ ꯇꯧꯍꯟꯈꯤ꯫ ꯃꯅꯤꯄꯨꯔ ꯃꯤꯌꯥꯝꯅ, ꯃꯔꯨꯑꯣꯏꯅ ꯌꯨꯊꯁꯤꯡꯅ ꯃꯍꯥꯛꯅ ꯄꯤꯈꯤꯕ ꯃꯦꯁꯦꯖ ꯑꯁꯤ ꯄꯥꯝꯅꯈꯤ꯫ ꯃꯁꯤꯅ ꯑꯀꯟꯕ ꯃꯣꯗꯤ ꯋꯦꯕꯄꯨ ꯃꯅꯤꯄꯨꯔꯗ ꯕꯤꯃꯣꯜ ꯑꯀꯣꯏꯖꯝꯅ ꯊꯤꯡꯈꯤ꯫ ꯑꯗꯨꯒ ꯁꯤꯛꯀꯤꯝ ꯌꯥꯎꯔꯒ ꯅꯣꯔꯊ ꯏꯁꯠꯀꯤ ꯑꯄꯨꯟꯕ ꯁꯤꯠ 25ꯗ BJPꯅ ꯁꯤꯠ 13 ꯑꯃꯗꯤ ꯀꯣꯡꯒ꯭ꯔꯦꯁꯅ ꯁꯤꯠ 7 ꯃꯥꯏ ꯄꯥꯛꯈꯤ꯫ ꯑꯁꯥꯝꯗ ꯄꯨꯟꯅ ꯁꯤꯠ 14ꯒꯤ ꯃꯅꯨꯡꯗ BJPꯅ ꯃꯥꯄꯟ ꯑꯃꯗꯤ ꯀꯣꯡꯒ꯭ꯔꯦꯁꯅ ꯑꯍꯨꯝ ꯐꯪꯈꯤ꯫ ꯏꯂꯦꯛꯁꯟ ꯔꯤꯖꯜꯠꯀꯤ ꯃꯃꯥꯡꯗ ꯂꯥꯛꯈꯤꯕ ꯑꯦꯛꯖꯤꯠ ꯄꯣꯜꯒꯤ ꯃꯇꯨꯡ ꯏꯟꯅ ꯍꯟꯗꯛꯀꯤ ꯏꯂꯦꯛꯁꯟ ꯔꯤꯖꯜꯠ ꯑꯁꯤ ꯌꯥꯝꯅ ꯆꯥꯎꯅ ꯈꯦꯠꯅꯔꯤ꯫ ꯏꯟꯗꯤꯌꯥ ꯇꯨꯗꯦ, ꯑꯦꯛꯖꯤꯁ ꯃꯥꯏ ꯏꯟꯗꯤꯌꯥ ꯑꯃꯗꯤ ꯅ꯭ꯌꯨꯁ 24 ꯇꯨꯗꯦ ꯆꯥꯅꯀ꯭ꯌꯒꯤ ꯑꯦꯛꯖꯤꯠ ꯄꯣꯜꯗ BJPꯅ ꯂꯤꯗ ꯇꯧꯕ NDAꯅ ꯁꯤꯠ 400 ꯍꯦꯟꯒꯅꯤ ꯍꯥꯏꯅ ꯄꯥꯅꯈꯤ꯫ ꯑꯗꯨꯕꯨ ꯔꯤꯖꯜꯠꯀꯤ ꯃꯇꯨꯡꯗ ꯑꯦꯛꯖꯤꯠ ꯄꯣꯜꯒꯤ ꯄ꯭ꯔꯦꯗꯤꯛꯁꯟꯁꯤꯡ ꯐꯦꯜ ꯑꯣꯏꯈꯤ꯫ ꯑꯗꯨꯒ ꯑꯌꯥꯝꯕ ꯑꯦꯛꯖꯤꯠ ꯄꯣꯜꯗ ꯏꯟꯗꯤꯌꯥ ꯑꯦꯂꯥꯌꯟꯁꯅ 125ꯗꯒꯤ 155ꯒꯤ ꯃꯔꯛꯇ ꯁꯤꯠ ꯐꯪꯒꯅꯤ ꯍꯥꯏꯅ ꯄꯥꯅꯈꯤ꯫ ꯑꯗꯨꯕꯨ ꯃꯁꯤꯒꯤ ꯑꯣꯟꯅ ꯇꯩꯅꯕꯗ ꯏꯟꯗꯤꯌꯥ ꯑꯦꯂꯥꯌꯟꯁꯅ ꯁꯤꯠ 234 ꯐꯪꯈꯤ꯫ ꯃꯃꯥꯡꯒꯤ ꯂꯣꯛ ꯁꯚꯥ ꯏꯂꯦꯛꯁꯟꯒꯤ ꯀꯝꯄꯦꯔꯤꯖꯟꯗ ꯍꯟꯗꯛꯀꯤ ꯏꯂꯦꯛꯁꯟ ꯑꯁꯤꯗ ꯑꯣꯄꯣꯖꯤꯁꯟ ꯄꯥꯔꯇꯤꯁꯤꯡꯒꯤ ꯁꯤꯠ ꯃꯁꯤꯡ ꯍꯦꯟꯒꯠꯂꯤ꯫ ꯃꯃꯥꯡꯗ ꯑꯣꯄꯣꯖꯤꯁꯟ ꯌꯥꯎꯗꯕ ꯁꯔꯀꯥꯔꯒꯨꯝ ꯂꯩꯔꯝꯕ ꯑꯗꯨ ꯍꯟꯗꯛ 2024 ꯑꯁꯤꯗꯗꯤ ꯃꯣꯗꯤꯒꯤ ꯃꯇꯤꯛ ꯆꯥꯕ ꯑꯣꯄꯣꯖꯤꯁꯟ ꯂꯩꯒꯗꯧꯔꯤ꯫ BJPꯅ ꯂꯨꯆꯤꯡꯕ NDA ꯍꯟꯗꯛꯀꯤ ꯂꯣꯛ ꯁꯚꯥ ꯏꯂꯦꯛꯁꯟ ꯑꯁꯤꯗ ꯁꯣꯠꯊꯔꯤꯕ ꯑꯁꯤꯒꯤ ꯈ꯭ꯋꯥꯏꯗꯒꯤ ꯆꯥꯎꯕ ꯃꯔꯝ ꯎꯠꯇꯔ ꯄ꯭ꯔꯗꯦꯁꯅꯤ꯫ UPꯗ ꯇꯣꯇꯦꯜ ꯁꯤꯠ 80ꯒꯤ ꯃꯅꯨꯡꯗ ꯁꯃꯥꯖꯋꯥꯗꯤ ꯄꯥꯔꯇꯤꯅ ꯁꯤꯠ 37 ꯐꯪꯗꯨꯅ BJPꯕꯨ ꯃꯇꯤꯛ ꯆꯥꯕ ꯐꯥꯏꯠ ꯇꯧꯈꯤ, ꯑꯗꯨꯒ BJPꯅ ꯁꯨꯞꯅꯒꯤ ꯁꯤꯠ 33 ꯐꯪꯈꯤ꯫ ꯎꯠꯇꯔ ꯄ꯭ꯔꯗꯦꯁꯇ ꯄ꯭ꯔꯥꯏꯝ ꯃꯤꯅꯤꯁꯇꯔ ꯃꯣꯗꯤꯅ ꯔꯥꯝ ꯃꯟꯗꯤꯔ ꯁꯥꯈꯤꯕꯒꯤ ꯀꯥꯟꯅꯕ ꯍꯟꯗꯛꯀꯤ ꯂꯣꯛ ꯁꯚꯥ ꯏꯂꯦꯛꯁꯟ ꯑꯁꯤꯗ ꯏꯐꯪ ꯐꯪꯈꯤꯗꯦ꯫ ꯃꯁꯤꯒꯤ ꯃꯇꯥꯏꯗ ꯋꯦꯁ ꯕꯦꯡꯒꯜ ꯑꯃꯗꯤ ꯃꯍꯥꯔꯥꯁꯇ꯭ꯔꯒꯤ ꯔꯤꯖꯜꯠꯅꯁꯨ BJPꯕꯨ ꯁꯣꯟꯊꯍꯟꯈꯤ꯫ ꯋꯦꯁ ꯕꯦꯡꯒꯜꯒꯤ ꯑꯄꯨꯟꯕ ꯁꯤꯠ 42ꯒꯤ ꯃꯅꯨꯡꯗ BJP ꯁꯨꯞꯅꯒꯤ ꯁꯤꯠ 12 ꯐꯪꯈꯤ, ꯇ꯭ꯔꯤꯅꯥꯃꯨꯜ ꯀꯣꯡꯒ꯭ꯔꯦꯁꯅ ꯁꯤꯠ 29 ꯐꯪꯈꯤ, ꯑꯗꯨꯒ ꯀꯣꯡꯒ꯭ꯔꯦꯁꯅ ꯁꯨꯞꯅꯒꯤ ꯁꯤꯠ ꯑꯃꯈꯛ ꯐꯪꯈꯤ꯫ ꯂꯣꯏꯅꯅ ꯃꯍꯥꯔꯥꯁꯇ꯭ꯔꯒꯤ ꯇꯣꯇꯦꯜ ꯁꯤꯠ 48ꯒꯤ ꯃꯅꯨꯡꯗ BJPꯅ ꯁꯨꯞꯅꯒꯤ ꯃꯥꯄꯟ ꯈꯛ ꯐꯪꯈꯤ, ꯑꯗꯨꯒ ꯀꯣꯡꯒ꯭ꯔꯦꯁꯅ ꯁꯤꯠ 13 ꯐꯪꯈꯤ꯫ ꯁ꯭ꯇꯦꯠ ꯑꯍꯨꯝ ꯑꯁꯤꯗ BJP ꯆꯥꯎꯅ ꯂꯣꯁ ꯑꯣꯏꯈꯤꯕꯅ ꯃꯣꯗꯤꯒꯤ ꯁ꯭ꯂꯣꯒꯥꯟ 400 ꯀ꯭ꯔꯣꯔꯁ ꯌꯧꯕ ꯉꯝꯈꯤꯗꯦ꯫ ꯑꯗꯨꯒ ꯂꯣꯛ ꯁꯚꯥ ꯏꯂꯦꯛꯁꯟꯒꯤ ꯔꯤꯖꯜꯠ ꯑꯁꯤꯒꯤ ꯈ꯭ꯋꯥꯏꯗꯒꯤ ꯉꯛꯄꯅ ꯗꯤꯜꯂꯤꯅꯤ꯫ ꯗꯤꯜꯂꯤꯗ ꯂꯣꯛ ꯁꯚꯥ ꯁꯤꯠ ꯇꯔꯦꯠ ꯂꯩꯕꯒꯤ ꯃꯅꯨꯡꯗ ꯇꯔꯦꯠꯃꯛ BJPꯅ ꯃꯥꯏ ꯄꯥꯛꯈꯤ꯫ ꯑꯔꯕꯤꯟꯗ ꯀꯦꯖꯔꯤꯋꯥꯜ ꯇꯤꯍꯥꯔ ꯖꯦꯜꯗꯒꯤ ꯅꯨꯃꯤꯠ 21ꯅꯤ ꯕꯦꯜꯗ ꯊꯣꯔꯛꯇꯨꯅ ꯏꯂꯦꯛꯁꯟ ꯀꯦꯝꯄꯦꯟ ꯇꯧꯈ꯭ꯔꯕꯁꯨ, ꯑꯥꯝ ꯑꯥꯗꯃꯤ ꯄꯥꯔꯇꯤ ꯂꯣꯛ ꯁꯚꯥ ꯏꯂꯦꯛꯁꯟ ꯑꯁꯤꯗ ꯄꯔꯐꯣꯔꯃꯦꯟꯁ ꯎꯠꯄ ꯉꯝꯈꯤꯗꯦ꯫ ꯑꯥꯝ ꯑꯥꯗꯃꯤ ꯄꯥꯔꯇꯤ ꯍꯧꯖꯤꯛ ꯃꯈꯥ ꯇꯥꯅ ꯀꯔꯞꯁꯟ ꯆꯥꯔꯖꯇꯒꯤ ꯑꯋꯥꯕ ꯅꯪꯂꯤ꯫ CM Kejriwal ꯖꯨꯟ 2ꯗ ꯁꯔꯦꯟꯗꯔ ꯇꯧꯈꯤꯕꯗꯒꯤ ꯍꯧꯖꯤꯛ ꯖꯦꯜꯗ ꯂꯩꯔꯤ꯫ ꯂꯣꯛ ꯁꯚꯥ ꯏꯂꯦꯛꯁꯟꯗ ꯗꯤꯜꯂꯤꯒꯤ ꯁꯤꯠ ꯇꯔꯦꯠꯃꯛ ꯀꯔꯝꯅ BJPꯅ ꯃꯥꯏ ꯄꯥꯛꯈꯤ, ꯗꯤꯜꯂꯤꯒꯤ ꯄ꯭ꯔꯖꯥꯅ ꯑꯥꯝ ꯑꯥꯗꯃꯤ ꯄꯥꯔꯇꯤꯕꯨ ꯌꯥꯗ꯭ꯔꯕ꯭ꯔꯥ ꯍꯥꯏꯕꯁꯤ ꯀꯦꯖꯔꯤꯋꯥꯜꯒꯤꯗꯃꯛ ꯑꯆꯧꯕ ꯋꯥꯍꯪ ꯑꯃꯅꯤ꯫ ꯐꯤꯚꯝ ꯑꯁꯤꯗ ꯂꯩꯔꯕꯗꯤ ꯐꯦꯕ꯭ꯔꯨꯋꯥꯔꯤ 2025ꯇ ꯄꯥꯡꯊꯣꯛꯀꯗꯧꯔꯤꯕ ꯗꯤꯜꯂꯤ ꯑꯦꯁꯦꯝꯕ꯭ꯂꯤ ꯏꯂꯦꯛꯁꯟꯗꯒꯤꯁꯨ ꯃꯤꯌꯥꯝꯒꯤ ꯃꯦꯟꯗꯦꯠ ꯃꯥꯡꯈꯤꯕ ꯌꯥꯏ꯫ ꯄꯨꯝꯅꯃꯛꯁꯤꯒꯤ ꯃꯇꯥꯏꯗ ꯂꯣꯛ ꯁꯚꯥ ꯏꯂꯦꯛꯁꯟꯗ ꯃꯅꯤꯄꯨꯔꯒꯤ ꯏꯟꯅꯔ ꯁꯤꯠꯇꯒꯤ ꯃꯥꯏ ꯄꯥꯛꯂꯕ ꯀꯦꯟꯗꯤꯗꯦꯠ ꯕꯤꯃꯣꯜ ꯑꯀꯣꯏꯖꯝꯒꯤ ꯑꯅꯧꯕ ꯃꯅꯤꯄꯨꯔꯒꯤ ꯃꯪꯂꯥꯟ ꯇꯨꯡꯗ ꯃꯪꯐꯥꯎꯅꯔꯛꯀꯗ꯭ꯔꯥ ꯍꯥꯏꯕꯗꯨꯗꯤ ꯌꯦꯡꯈꯤꯕ ꯇꯥꯔꯤ꯫ ꯑꯗꯨꯕꯨ ꯍꯧꯖꯤꯛ ꯑꯣꯄꯣꯖꯤꯁꯟꯒꯤ ꯁꯤꯠꯇ ꯐꯝꯂꯒ ꯃꯅꯤꯄꯨꯔꯒꯤ ꯀꯣꯡꯒ꯭ꯔꯦꯁ MP ꯑꯅꯤ ꯕꯤꯃꯣꯜ ꯑꯀꯣꯏꯖꯝ ꯑꯃꯗꯤ ꯑꯜꯐ꯭ꯔꯦꯗ ꯀꯥꯡꯉꯝ ꯑꯥꯔꯊꯔ ꯑꯅꯧꯕ ꯃꯅꯤꯄꯨꯔꯒꯤꯗꯃꯛ ꯀꯔꯤ ꯇꯧꯕ ꯉꯝꯂꯛꯀꯅꯤ ꯍꯥꯏꯕꯁꯤ ꯋꯥꯍꯪ ꯑꯃꯅꯤ꯫ ꯚꯤꯗꯤꯑꯣ ꯑꯁꯤꯗ ꯉꯁꯤꯒꯤꯗꯤ ꯃꯇꯥꯡ ꯑꯁ꯭ꯋꯥꯏ ꯐꯥꯎꯕꯗꯪ꯫ ꯊꯥꯒꯠꯆꯔꯤ꯫